ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯤꯕ ꯅꯔꯦꯟꯗ꯭ꯔ ꯃꯣꯗꯤꯒꯤ ꯃꯊꯛꯇ ꯌꯨ.ꯄꯤ.ꯒꯤ ꯀꯣꯔꯠꯅ ꯅꯣꯇꯤꯁ ꯑꯃ ꯏꯁꯨ ꯇꯧꯈ꯭ꯔꯦ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯍꯥꯏꯔꯤꯕ ꯊꯧꯗꯣꯛ ꯑꯁꯤꯒꯤ ꯃꯔꯝꯗ ꯈꯔ ꯈꯪꯃꯤꯟꯅꯁꯤ꯫ ꯄꯤ.ꯑꯦꯝ.ꯑꯣ ꯑꯣꯐꯤꯁꯇ ꯅꯣꯇꯤꯁ ꯏꯁꯨ ꯇꯧꯔꯛꯂꯤꯕ ꯑꯁꯤ ꯎꯠꯇꯔ ꯄ꯭ꯔꯗꯦꯁꯀꯤ ꯄ꯭ꯔꯌꯥꯒꯔꯥꯖ ꯍꯥꯏꯔꯤꯕ ꯗꯤꯁꯇ꯭ꯔꯤꯛ ꯀꯣꯔꯠ ꯑꯁꯤꯗꯒꯤꯅꯤ꯫ ꯃꯁꯤꯒꯤ ꯃꯔꯝ ꯑꯁꯤꯅ ꯃꯃꯥꯡ ꯆꯍꯤꯒꯤ ꯗꯤꯋꯥꯂꯤ ꯅꯨꯃꯤꯠꯇ ꯄꯤ.ꯑꯦꯝ.ꯒꯤ ꯀꯥꯁꯃꯤꯔ ꯈꯣꯡꯆꯠꯇ ꯃꯍꯥꯛꯅ ꯑꯥꯔꯃꯤꯒꯤ ꯌꯨꯅꯤꯐꯣꯔꯝ ꯁꯦꯠꯂꯨꯕ ꯑꯗꯨꯒꯤꯅꯤ꯫ ꯑꯥꯔꯃꯤꯒꯤ ꯗ꯭ꯔꯦꯁ, ꯃꯈꯣꯏꯅ ꯁꯤꯖꯤꯟꯅꯕ ꯇꯣꯀꯟ, ꯁꯦꯂꯔ ꯑꯃꯁꯨꯡ ꯑꯦꯌꯔꯃꯦꯟ ꯃꯈꯣꯏꯅ ꯁꯤꯖꯤꯟꯅꯔꯤꯕ ꯌꯨꯅꯤꯐꯣꯔꯝꯅꯆꯤꯡꯕ ꯑꯁꯤ ꯀꯔꯤꯒꯨꯝꯕ ꯑꯇꯣꯞꯄ ꯃꯤꯑꯣꯏꯁꯤꯡꯅ ꯁꯤꯖꯤꯟꯅꯕ ꯇꯥꯔꯒꯗꯤ, Section 140 of the Indian Penal Codeꯀꯤ ꯃꯇꯨꯡ ꯏꯟꯅ ꯍꯥꯏꯔꯤꯕ ꯊꯧꯑꯣꯡ ꯑꯗꯨ ꯄꯥꯅꯤꯁꯦꯕꯜ ꯑꯣꯏꯕ ꯑꯣꯐꯦꯟꯁ ꯑꯃꯈꯛꯅꯤ ꯍꯥꯏꯅ ꯔꯥꯀꯦꯁ ꯅꯥꯊ ꯄꯥꯟꯗꯦ ꯍꯥꯏꯔꯤꯕ ꯑꯦꯗꯚꯣꯀꯦꯠ ꯑꯁꯤꯅ ꯍꯥꯏꯔꯤꯕ ꯑꯦꯄ꯭ꯂꯤꯀꯦꯁꯟ ꯑꯁꯤ ꯃꯃꯥꯡ ꯆꯍꯤꯒꯤ ꯗꯤꯁꯦꯝꯕꯔꯗ ꯊꯥꯔꯛꯈꯤꯕꯅꯤ꯫ ꯑꯗꯨꯕꯨ ꯍꯥꯏꯔꯤꯕ ꯑꯦꯄ꯭ꯂꯤꯀꯦꯁꯟ ꯑꯁꯤ ꯆꯤꯐ ꯖꯨꯗꯤꯁꯤꯌꯦꯜ ꯃꯦꯖꯤꯁꯇ꯭ꯔꯦꯠ ꯍꯔꯤꯟꯗ꯭ꯔ ꯅꯥꯊꯅ ꯃꯈꯣꯏꯒꯤ ꯖꯨꯔꯤꯁꯗꯤꯛꯁꯟꯒꯤ ꯃꯅꯨꯡꯗ ꯆꯟꯗꯦ ꯍꯥꯏꯗꯨꯅ ꯔꯤꯖꯦꯛ ꯇꯧꯈꯤꯕꯅꯤ꯫ ꯃꯁꯤꯒꯤ ꯃꯇꯨꯡꯗ ꯑꯦꯗꯚꯣꯀꯦꯠ ꯄꯥꯟꯗꯦꯅ ꯀꯣꯔꯠꯅ ꯄꯤꯔꯛꯂꯤꯕ ꯑꯣꯔꯗꯔ ꯑꯗꯨꯕꯨ ꯍꯥꯌꯔ ꯀꯣꯔꯠꯇ ꯆꯦꯂꯦꯟꯖ ꯇꯧꯗꯨꯅ ꯃꯁꯤꯒꯤ ꯃꯇꯨꯡꯗꯅꯤ ꯄ꯭ꯔꯥꯏꯝ ꯃꯤꯅꯤꯁꯇꯔꯒꯤ ꯑꯣꯐꯤꯁꯇ ꯍꯧꯖꯤꯛ ꯅꯣꯇꯤꯁ ꯊꯥꯈ꯭ꯔꯤꯕ ꯑꯁꯤ꯫ ꯑꯦꯗꯚꯣꯀꯦꯠ ꯄꯥꯟꯗꯦꯒꯤ ꯑꯥꯔꯒꯨꯃꯦꯟ ꯑꯗꯨ ꯇꯥꯔꯕ ꯃꯇꯨꯡꯗ ꯗꯤꯁꯇ꯭ꯔꯤꯛ ꯖꯖ ꯅꯥꯂꯤꯟ ꯀꯨꯃꯥꯔ ꯁ꯭ꯔꯤꯚꯥꯁꯇꯕꯥꯅ Section 156 clause 3 of the Code of Criminal Procedureꯒꯤ ꯃꯈꯥꯗ ꯍꯥꯏꯔꯤꯕ ꯅꯣꯇꯤꯁ ꯑꯗꯨ ꯄ꯭ꯔꯥꯏꯝ ꯃꯤꯅꯤꯁꯇꯔ ꯑꯣꯐꯤꯁꯇ ꯏꯁꯨ ꯇꯧꯈꯤꯕꯅꯤ꯫ ꯑꯗꯨꯒ ꯃꯁꯤꯒꯤ ꯍꯤꯌꯥꯔꯤꯡ ꯑꯁꯤꯅ ꯂꯥꯛꯂꯤꯕ ꯃꯥꯔꯆ ꯊꯥꯒꯤ ꯇꯥꯔꯤꯛ 2ꯗꯅꯤ꯫ ꯅꯥꯀꯜ ꯑꯅꯤꯒꯤ ꯃꯔꯛꯇ ꯀꯔꯤ ꯀꯔꯤ ꯐꯣꯡꯗꯣꯛꯅꯔꯛꯄꯒꯦ ꯑꯃꯁꯨꯡ ꯃꯈꯥ ꯇꯥꯕ ꯀꯔꯤ ꯂꯥꯛꯄꯒꯦ ꯍꯥꯏꯕꯗꯨꯗꯤ ꯃꯇꯝꯅ ꯄꯣꯔꯛꯀꯅꯤ꯫ ꯃꯌꯥꯝ ꯄꯨꯟꯅ ꯉꯥꯏꯃꯤꯟꯅꯁꯤ꯫ ꯚꯤꯗꯤꯑꯣ ꯑꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯊꯦꯡꯅꯔꯁꯤ꯫